ꯀꯣꯅꯨꯡ ꯃꯃꯥꯡꯗ ꯑꯦꯛꯁꯤꯗꯦꯟ ꯊꯣꯛꯈ꯭ꯔꯦ꯫ ꯉꯔꯥꯡ ꯇꯥꯡ 24ꯒꯤ ꯅꯨꯃꯤꯗꯥꯡꯗ ꯀꯣꯅꯨꯡ ꯃꯃꯥꯡꯗ ꯃꯥꯔꯨꯇꯤ ꯀꯥꯔ ꯑꯃꯅ ꯃꯤꯑꯣꯏ 5 ꯃꯊꯪ ꯊꯣꯝꯂꯝꯂꯕ ꯃꯇꯨꯡꯗ ꯍꯟꯅ ꯌꯦꯡꯂꯝꯗꯅ ꯆꯦꯟꯈꯤꯕꯗꯒꯤ ꯀꯥꯔ ꯑꯗꯨꯕꯨ ꯄꯨꯂꯤꯁ ꯑꯃꯗꯤ ꯃꯤꯌꯥꯝꯅ ꯐꯥꯅꯕ ꯇꯥꯟꯅꯔꯕ ꯃꯇꯨꯡꯗ ꯑꯣꯅꯦꯕꯜ ꯑꯦꯝ.ꯄꯤꯒꯤ ꯒꯦꯠ ꯃꯄꯥꯗ ꯂꯩꯕ ꯌꯨꯝ ꯑꯃꯗ ꯑꯃꯨꯛ ꯊꯣꯝꯖꯤꯟꯗꯨꯅ ꯑꯁꯣꯛ-ꯑꯄꯟ ꯅꯪꯈ꯭ꯔꯦ꯫ ꯇꯨꯡꯗ ꯀꯥꯔ ꯊꯧꯔꯛꯄ ꯅꯨꯄꯥ ꯑꯗꯨꯕꯨ ꯄꯨꯂꯤꯁꯅ ꯄꯤꯛꯑꯞ ꯇꯧꯈꯤ ꯑꯃꯗꯤ ꯈꯣꯏꯁꯥꯎꯅꯔꯕ ꯃꯤꯌꯥꯝꯕꯨ ꯄꯨꯂꯤꯁꯅ ꯀꯟꯇ꯭ꯔꯣꯜ ꯇꯧꯈꯤ꯫ ꯅꯤꯌꯝ ꯀꯥꯏꯅ ꯅꯤꯁꯥ ꯁꯤꯖꯤꯟꯅꯔꯒ ꯒꯥꯔꯤ ꯊꯧꯕꯤꯒꯅꯨ꯫ ꯃꯃꯜ ꯌꯥꯝꯂꯕ ꯄꯨꯟꯁꯤ ꯀꯌꯥ ꯂꯃꯈꯥꯡꯗ ꯂꯣꯏꯈꯤꯕ ꯅꯠꯇ꯭ꯔꯒ ꯁꯣꯏꯅꯥꯏꯗꯨꯅ ꯄꯨꯟꯁꯤ ꯂꯦꯟꯈꯤꯕ ꯀꯌꯥꯅꯤ꯫